ꯑꯗꯨꯒ ꯃꯔꯨꯑꯣꯏꯅ ꯇꯝꯄꯥꯛꯇ ꯂꯩꯕ ꯏꯆꯤꯟ ꯏꯅꯥꯎꯁꯤꯡ, ꯕꯥꯏ ꯑꯦꯌꯥꯔ ꯅꯠꯇꯅ ꯃꯄꯥꯟ ꯊꯣꯛꯇꯕ ꯆꯍꯤ 2 ꯍꯦꯟꯖꯜꯂꯛꯑꯦ꯫ ꯑꯗꯒꯤ IDPꯁꯤꯡ ꯃꯌꯨꯝ ꯃꯌꯨꯝꯗ ꯍꯟꯖꯤꯟꯕ ꯉꯝꯗꯗꯅ ꯁ꯭ꯀꯨꯜ ꯀꯣꯂꯦꯖꯇ, ꯑꯗꯒꯤ ꯃꯤꯒꯤ ꯃꯐꯝꯗ ꯁꯩꯗꯥꯡꯉꯒ ꯂꯩꯕ ꯃꯇꯝ ꯀꯨꯏꯁꯤꯜꯂꯛꯑꯦ꯫ ꯑꯗꯨ ꯃꯁꯤꯒꯤ ꯅꯨꯡꯉꯥꯏꯇ꯭ꯔꯤꯉꯩ ꯃꯔꯛꯁꯤꯗ ꯉꯔꯥꯡ ꯅꯍꯥꯟ ꯑꯃꯨꯛ ꯑꯥꯗ ꯑꯩꯈꯣꯏꯒꯤ ꯕꯁ ꯑꯃꯒꯤ ꯃꯇꯥꯡ ꯁꯤꯔꯣꯏꯗ ꯆꯠꯄꯒꯤꯗ ꯌꯥꯝꯅ ꯃꯑꯣꯡ ꯇꯥꯗꯕ ꯍꯥꯏꯕ ꯇꯥꯔꯦ꯫ ꯃꯉꯣꯟꯗ ꯁ꯭ꯇꯦꯠꯀꯤꯗꯨ, ꯕꯁꯀꯤꯗꯨ ꯁ꯭ꯇꯦꯠ ꯃꯅꯤꯄꯨꯔ ꯊꯥꯕ ꯌꯥꯏ ꯌꯥꯗꯦꯅ ꯇꯧꯅꯕꯗꯨꯒꯤ ꯅꯨꯡꯉꯥꯏꯇꯕꯗꯨꯅꯦ꯫ ꯑꯗꯨꯗꯒꯤ ꯋꯥꯊꯣꯛ ꯂꯩꯗꯅ ꯍꯧꯖꯤꯛꯁꯤ ꯏꯃꯥ ꯏꯕꯦꯜ ꯃꯌꯥꯝ, ꯁꯤꯚꯤꯜ ꯁꯣꯁꯥꯏꯇꯤꯁꯤꯡ ꯃꯌꯥꯝ ꯔꯦꯂꯤ ꯇꯧꯗꯅ ꯈꯣꯠꯇꯅ, ꯑꯗ ꯑꯁꯣꯛ ꯑꯄꯟꯁꯨ ꯈꯔ ꯌꯥꯎꯏ ꯍꯥꯏ ꯉꯔꯥꯡ꯫ ꯃꯗꯨ ꯅꯨꯡꯉꯥꯏꯇꯦ, ꯃꯣꯏꯗꯨꯒꯤꯗꯃꯛꯇ ꯑꯩ ꯅꯨꯡꯉꯥꯏꯇꯕꯁꯨ ꯐꯣꯡꯗꯣꯛꯆꯔꯤ꯫ ꯑꯗꯨꯒꯨꯝꯕ ꯃꯌꯥꯝꯁꯤꯒꯤ ꯈꯜꯂꯀꯥꯟꯗ ꯑꯩ ꯑꯣꯅꯔꯦꯕꯜ ꯒꯕꯔꯅꯔꯒꯤꯗ ꯑꯩ ꯆꯪꯖꯔꯨꯕꯅꯤ꯫ ꯑꯗꯣ ꯑꯣꯅꯔꯦꯕꯜ ꯒꯕꯔꯅꯔꯗ ꯎꯅꯔꯦ꯫ ꯑꯩ ꯃꯉꯣꯟꯗ, "ꯁꯥꯔ, ꯍꯧꯖꯤꯛ ꯊꯣꯛꯏꯕ ꯊꯧꯗꯣꯛꯁꯤ ꯂꯤꯁꯥꯡꯁꯤꯠꯅ ꯀꯟꯅꯁꯨ ꯍꯣꯠꯅꯕꯤꯔꯤ, ꯑꯗꯨꯕꯨ ꯍꯦꯟꯅ ꯐꯖꯅ ꯀꯟꯅ ꯍꯣꯠꯅꯍꯟꯅꯤꯡꯉꯤ꯫ ꯇꯝꯄꯥꯛꯀꯤ ꯃꯤꯁꯤꯡ, ꯃꯔꯨꯑꯣꯏꯅ ꯃꯩꯇꯩꯁꯤꯡꯅ ꯍꯥꯏꯋꯦꯁꯤꯡꯗ ꯆꯠꯄ ꯌꯥꯗ꯭ꯔꯤꯕꯁꯤꯃ ꯑꯊꯨꯕ ꯃꯇꯝꯗ ꯑꯩꯈꯣꯏ ꯀꯔꯤꯅꯣ ꯀꯩꯅꯣ ꯇꯧꯔꯒ ꯍꯥꯡꯉꯒ ꯆꯠꯍꯟꯕ ꯄꯥꯝꯃꯤ꯫ ꯑꯗꯒꯤ ꯕꯣꯠ ꯀꯝꯃꯨꯅꯤꯇꯤꯒꯤ, IDPꯒꯤ ꯃꯌꯨꯝ ꯊꯥꯗꯣꯛꯑꯒ ꯂꯩꯔꯤꯕꯁꯤꯡꯁꯤ ꯑꯌꯥ ꯑꯌꯥꯕ ꯃꯐꯝꯗ ꯌꯥꯝ ꯊꯨꯅ ꯍꯟꯖꯤꯟꯍꯟꯕ ꯃꯊꯧ ꯇꯥꯅꯤ꯫ ꯑꯗꯨꯒ ꯂꯩꯔꯤꯕ ꯈꯨꯠꯂꯥꯏ ꯄꯥꯏꯕꯁꯤꯡ, ꯕꯣꯠ, ꯃꯁꯤ ꯗꯤꯁꯥꯔꯝ ꯇꯧꯕ, ꯃꯗꯨꯗ ꯄ꯭ꯔꯥꯏꯌꯣꯔꯤꯇꯤ ꯑꯍꯨꯝꯁꯤ ꯄꯤꯍꯟꯅꯤꯡꯉꯤ" ꯍꯥꯏꯗꯅ, "ꯃꯥ ꯑꯩꯁꯨ ꯄꯤꯔꯤ, ꯑꯩ ꯀꯟꯅ ꯍꯣꯠꯅꯔꯤ" ꯍꯥꯏꯗꯅ ꯑꯗꯨꯃꯥꯏꯅ ꯇꯧꯅꯔꯝꯃꯦ꯫ ꯑꯗꯣ ꯍꯧꯖꯤꯛ ꯊꯣꯛꯏꯕ ꯕꯁꯀꯤ ꯃꯇꯥꯡꯒꯤꯗꯨꯃ ꯃꯥꯁꯨ ꯌꯥꯝ ꯅꯨꯡꯉꯥꯏꯍꯧꯗꯦ꯫ ꯀꯃꯥꯏꯅ ꯇꯧꯕꯅꯣ, ꯀꯝꯃꯨꯅꯤꯀꯦꯁꯟ ꯒꯦꯞ ꯂꯩꯔꯤꯅꯣ, ꯀꯃꯥꯏꯅ ꯇꯧꯔꯤꯅꯣ, ꯑꯩꯁꯨ ꯌꯥꯝ ꯅꯨꯡꯉꯥꯏꯇꯦ ꯃꯗꯨ꯫ ꯑꯗꯨꯅ ꯑꯩꯅ ꯐꯖꯅ ꯀꯧꯔꯒ ꯎꯅꯔꯒ ꯋꯥꯔꯤ ꯋꯥꯇꯥꯏ ꯁꯥꯕꯤꯔꯒ ꯁꯦꯇꯜꯃꯦꯟ ꯑꯃ ꯇꯧꯕꯤꯔꯒ ꯇꯧꯕꯤꯌꯨ꯫ ꯃꯌꯥꯝ ꯂꯣꯏꯅ ꯅꯨꯡꯉꯥꯏꯅꯗꯦ, ꯏꯚꯟ ꯑꯩꯃꯛꯁꯨ ꯅꯨꯡꯉꯥꯏꯇꯗꯅ ꯑꯩ ꯁꯣꯁꯤꯌꯦꯜ ꯃꯦꯗꯤꯌꯥꯗ ꯑꯩ ꯀꯟꯗꯦꯝ ꯇꯧꯖꯈꯤꯕꯅꯤ꯫ ꯑꯗꯨ ꯍꯥꯏꯗꯅ ꯑꯩ ꯍꯥꯏꯖꯔꯝꯕꯅꯤ꯫ ꯑꯗꯨ ꯃꯥꯅꯁꯨ ꯑꯩ ꯀꯌꯥꯝ ꯀꯟꯅ ꯑꯊꯨꯕ ꯃꯇꯝꯗ ꯃꯣꯏꯒ ꯐꯥꯎꯅꯔꯤ, ꯐꯥꯎꯅꯔꯒ ꯀꯔꯥꯏ ꯀꯔꯥꯏꯗ ꯀꯔꯤꯅꯣ, ꯋꯥꯍꯩ ꯋꯥꯇꯥ ꯀꯔꯤ ꯁꯣꯏꯈꯤꯕꯅꯣ, ꯀꯃꯥꯏꯅ ꯇꯧꯕꯅꯣ, ꯈꯔ ꯁꯦꯝꯗꯣꯛ ꯁꯦꯝꯖꯤꯟ ꯇꯧꯔꯒ, ꯁꯦꯝꯗꯣꯛ ꯁꯦꯝꯖꯤꯟ ꯇꯧꯔꯒ ꯌꯥꯅꯅꯕ ꯑꯩ ꯍꯣꯠꯅꯔꯤ ꯍꯥꯏꯅ ꯃꯥꯅ ꯑꯗꯨꯃꯥꯏꯅ ꯇꯝꯃꯦ꯫ ꯑꯩ ꯑꯊꯨꯕ ꯃꯇꯝꯗ ꯗꯦꯜꯂꯤꯗ ꯃꯣꯏꯁꯨ ꯂꯩꯕꯅꯤꯅ ꯃꯣꯏꯁꯨ ꯌꯥꯅꯔꯛꯀꯗꯧꯕ, ꯆꯦ ꯆꯥꯡ ꯌꯥꯅꯕꯒꯤ ꯊꯣꯛꯅꯔꯛꯀꯗꯧꯕ ꯃꯥꯟꯕꯒꯤ ꯐꯤꯕꯝꯁꯨ ꯂꯩ꯫ ꯑꯩꯅ ꯌꯥꯔꯤꯉꯩ ꯌꯥꯝ ꯊꯨꯅ ꯌꯥꯅꯕꯤꯌꯨ, ꯄ꯭ꯔꯖꯥꯁꯤꯡ, ꯏꯃꯥ ꯏꯕꯦꯜꯁꯤꯡ ꯔꯦꯂꯤ ꯆꯠꯄ ꯈꯣꯠꯄꯁꯤꯗ ꯑꯁꯣꯛ ꯑꯄꯟ ꯌꯥꯎꯔꯒꯗꯤ ꯐꯔꯣꯏꯅ ꯑꯗꯨꯝ ꯍꯥꯏꯖꯔꯝꯃꯤ꯫ ꯌꯥꯝ ꯃꯔꯨ ꯑꯣꯏꯅ ꯑꯩꯅ ꯁꯤꯁꯨ ꯑꯣꯏꯔꯦ꯫ ꯑꯗꯨꯒ ꯑꯩꯅ ꯉꯁꯤ ꯌꯥꯝꯅ ꯃꯔꯨ ꯑꯣꯏꯅ ꯑꯩꯅ ꯑꯣꯅꯔꯦꯕꯜ ꯒꯕꯔꯅꯔ ꯎꯅꯕ ꯆꯠꯄꯒꯤ ꯌꯥꯝꯅ ꯑꯆꯧꯕ ꯃꯔꯝ ꯑꯃꯗꯤ, ꯑꯩꯈꯣꯏ ꯅꯍꯥꯟ ꯍꯣꯝ ꯃꯤꯅꯤꯁꯇ꯭ꯔꯤꯅ ꯅꯍꯥꯟꯈꯩꯗꯤ ꯑꯩꯅ ꯁꯨꯝ ꯈꯟꯕꯗ ꯃꯣꯏ ꯔꯣꯍꯤꯡꯒ꯭ꯌꯥ, ꯔꯣꯍꯤꯡꯒ꯭ꯌꯥ ꯍꯥꯏꯅ ꯍꯥꯏꯔꯒ ꯂꯩꯔꯝꯕꯅꯦ꯫ ꯑꯗꯣ ꯉꯔꯥꯡ ꯅꯍꯥꯟꯒꯤ ꯁ꯭ꯇꯦꯠꯃꯦꯟ ꯑꯃ ꯊꯣꯛꯂꯛꯄ ꯃꯇꯝꯗ ꯁ꯭ꯇꯦꯠ ꯄꯨꯝꯅꯃꯛꯇ ꯀꯧꯔꯛꯄꯗ ꯕꯪꯒ꯭ꯂꯥꯗꯦꯁꯤ ꯑꯃꯗꯤ ꯃ꯭ꯌꯥꯟꯃꯥꯔꯤꯁ ꯏꯂꯤꯒꯦꯜ ꯏꯃꯤꯒ꯭ꯔꯦꯟꯠꯁꯤꯡ ꯊꯥ ꯑꯃꯒꯤ ꯃꯅꯨꯡꯗ ꯈꯟꯗꯣꯛꯑꯣ ꯍꯥꯏꯅ ꯍꯥꯏꯔꯛꯄꯗꯣ, ꯃꯗꯨꯗꯩꯗ ꯑꯩꯁꯤ ꯍꯔꯥꯎꯃꯟꯈꯤꯗꯅ ꯍꯥꯏꯇꯥꯔꯦ꯫ ꯍꯔꯥꯎꯕ ꯍꯥꯏꯗꯤ ꯅꯍꯥꯟꯈꯩꯗꯤ ꯑꯩꯈꯣꯏꯅ ꯍꯥꯏꯔꯤꯕꯁꯤ ꯑꯩꯈꯣꯏ ꯈꯛꯇꯅ ꯍꯥꯏꯖꯤꯜꯂꯕꯗꯧꯅ, ꯏꯂꯤꯒꯦꯜ ꯏꯃꯤꯒ꯭ꯔꯦꯟꯠꯁꯤ ꯃ꯭ꯌꯥꯟꯃꯥꯔꯔꯣꯝꯗꯒꯤꯁꯤ ꯂꯥꯛꯇꯅ ꯍꯦꯛꯇ ꯍꯥꯏꯖꯤꯜꯂꯕꯗꯧꯅ ꯈꯜꯂꯕ꯭ꯔꯥ, ꯁꯦꯟꯇꯔꯅ ꯃ꯭ꯌꯥꯟꯃꯥꯔꯁꯤꯕꯨ ꯏꯄꯟ ꯄꯟꯕꯤꯗꯦꯅ ꯈꯜꯂꯒ ꯂꯩꯖꯔꯝꯕꯅꯤ ꯍꯥꯏꯖꯔꯤꯕꯀꯣ꯫ ꯑꯗꯨ ꯅꯍꯥꯟꯗꯤ ꯑꯗꯨꯒꯤ ꯆꯦ ꯑꯗꯨ ꯊꯣꯛꯂꯛꯇꯅ ꯃ꯭ꯌꯥꯟꯃꯥꯔꯤꯁ ꯑꯃꯗꯤ ꯕꯪꯒ꯭ꯂꯥꯗꯦꯁꯤꯁꯤꯡ ꯈꯟꯇꯣꯛꯎ ꯊꯥ ꯑꯃ ꯃꯅꯨꯡꯗꯅ ꯍꯥꯏꯕꯗꯨꯗ ꯑꯩ ꯁꯤꯒꯤ ꯆꯦ ꯆꯥꯡ ꯃꯌꯥꯝꯁꯦ ꯄꯨꯔꯒ ꯍꯥꯏꯕ ꯑꯩ ꯆꯠꯆꯔꯨꯕꯅꯦ꯫ ꯁꯤꯗꯩꯗ ꯑꯩ ꯃꯉꯣꯟꯗ ꯆꯤꯊꯤ ꯑꯃ ꯑꯩꯒꯤ ꯁꯥꯏꯠꯇꯒꯤ ꯑꯩ ꯂꯦꯇꯔ ꯑꯃ ꯄꯤꯖꯔꯝꯃꯤ꯫ ꯁꯤꯒꯤ ꯂꯦꯇꯔꯁꯤꯗ ꯑꯩ ꯍꯧꯖꯤꯛ ꯃꯌꯥꯝ ꯂꯣꯏꯅ ꯄꯥꯔꯔꯣꯏꯒꯦ꯫ ꯑꯩ ꯀꯩꯅꯣꯗ, ꯑꯩꯒꯤ ꯀꯂꯤꯛ ꯃꯦꯗꯤꯌꯥꯒꯤ ꯐ꯭ꯔꯦꯟꯁꯤꯡꯗ ꯑꯩ ꯂꯣꯏꯅ ꯀꯣꯄꯤ ꯑꯃꯃꯝ ꯑꯗꯨꯝ ꯌꯧꯍꯟꯅꯕ ꯇꯧꯖꯔꯒꯦ꯫ ꯁꯤꯗ ꯑꯩꯅ ꯃꯔꯨ ꯑꯣꯏꯅ ꯍꯥꯏꯔꯤꯁꯤ ꯀꯩꯁꯨ ꯅꯠꯇꯦ꯫ ꯑꯩꯈꯣꯏꯒꯤ ꯁꯤꯗ ꯂꯩꯔꯤꯕ ꯏꯂꯤꯒꯦꯜ ꯏꯃꯤꯒ꯭ꯔꯦꯟꯠꯁꯀꯤ ꯊꯦꯡꯅꯔꯤꯕꯁꯦ, ꯃꯁꯤ ꯑꯅꯧꯕ ꯅꯠꯇꯦ꯫ ꯑꯗꯨꯒ ꯃꯇꯝꯗꯨꯗ ꯑꯩꯈꯣꯏ ꯔꯤꯐ꯭ꯌꯨꯖꯤ ꯑꯣꯏꯅ ꯂꯩꯈꯤꯕ ꯍꯥꯏꯇꯥꯔꯦ꯫ ꯁꯦ, ꯁꯄꯣꯁ, 1967ꯗ ꯒꯤ ꯂꯥꯛꯑꯒ, ꯁꯦ, ꯀꯩꯅꯣꯗ, ꯑꯩꯈꯣꯏ ꯃ꯭ꯌꯥꯟꯃꯥꯔꯒꯤꯗ ꯕ꯭ꯔꯃꯥ ꯀꯧꯔꯤꯉꯩꯗ ꯑꯩꯈꯣꯏꯒꯤ ꯃꯤꯂꯤꯇꯔꯤ ꯀꯨ ꯑꯃ ꯇꯧꯈꯤ 1962ꯗ꯫ ꯑꯗꯨꯒꯤ ꯃꯤꯂꯤꯇꯔꯤ ꯀꯨꯗꯨꯒꯤ ꯃꯇꯨꯡꯗ ꯑꯗꯨꯒꯤ ꯏꯔꯥꯡꯗꯨꯒ ꯏꯔꯣꯏꯅꯅ ꯃꯌꯥꯝ ꯑꯃ ꯆꯦꯟꯁꯤꯜꯂꯛꯈꯤꯕ ꯍꯥꯏꯇꯥꯔꯦ, ꯁꯦꯜꯇꯔ ꯂꯧꯔꯒ꯫ ꯃꯗꯩꯗ ꯑꯩꯈꯣꯏꯒꯤ ꯃꯇꯝꯗꯨꯒꯤ ꯑꯣꯅꯔꯦꯕꯜ MP ꯑꯥꯎꯇꯔꯒꯤ, ꯁ꯭ꯔꯤ ꯄꯥꯎꯀꯥꯏ ꯍꯥꯎꯀꯤꯞ, ꯄꯥꯎꯀꯥꯏ ꯍꯥꯎꯀꯤꯞꯅ ꯃꯤꯅꯤꯁꯇ꯭ꯔꯤ ꯑꯣꯐ ꯍꯣꯝ ꯑꯦꯐꯤꯌꯔꯁꯇ ꯏꯕ ꯆꯤꯊꯤ, ꯑꯩꯈꯣꯏ ꯁꯨꯃꯥꯏꯅ ꯇꯧꯗꯅ 1500 ꯐꯦꯃꯤꯂꯤ, ꯕꯔꯃꯤꯁ ꯔꯤꯐ꯭ꯌꯨꯖꯤ ꯀꯨꯀꯤ, 1500 ꯑꯩꯈꯣꯏ ꯁꯤꯗ ꯂꯩꯌꯦ, ꯁꯥꯏꯀꯨꯜ ꯑꯃꯗꯤ ꯎꯈ꯭ꯔꯨꯜ ꯑꯦꯔꯤꯌꯥꯗ, ꯑꯗꯨ ꯃꯁꯤꯒꯤ ꯆꯥꯅ ꯊꯛꯅꯕ ꯄꯤꯌꯨ ꯈꯣꯠꯂꯨ ꯀꯥꯏꯅ ꯍꯥꯏꯕ ꯆꯦꯒꯗꯣ, ꯃꯗꯨꯒꯗꯣ ꯂꯣꯏꯅ ꯌꯥꯎꯔꯒ ꯑꯩ ꯒꯕꯔꯅꯔꯗ ꯉꯁꯤꯁꯦ ꯌꯥꯝ ꯍꯔꯥꯎꯅ, ꯁꯥꯔ, ꯁꯦꯟꯇ꯭ꯔꯦꯜ ꯒꯣꯔꯃꯦꯟꯅ ꯃꯅꯤꯄꯨꯔꯗ ꯏꯂꯤꯒꯦꯜ ꯏꯃꯤꯒ꯭ꯔꯦꯟꯠꯀꯤ, ꯏꯂꯤꯒꯦꯜ ꯏꯃꯤꯒ꯭ꯔꯦꯟꯠ ꯍꯥꯏꯁꯤ ꯅꯣꯠ ꯑꯣꯟꯂꯤ ꯀꯩꯅꯣꯅꯤꯀꯣ, ꯑꯩꯈꯣꯏ ꯃ꯭ꯌꯥꯟꯃꯥꯔꯤꯁ ꯈꯛꯇ ꯅꯠꯇꯦꯀꯣ, ꯏꯂꯤꯒꯦꯜ ꯏꯃꯤꯒ꯭ꯔꯦꯟꯠꯁꯤꯗ ꯕꯪꯒ꯭ꯂꯥꯗꯦꯁꯤꯁꯨ ꯌꯥꯎꯔꯤ꯫ ꯑꯩꯈꯣꯏꯅ ꯈꯟꯗꯣꯛꯄꯗ ꯕꯪꯒ꯭ꯂꯥꯗꯦꯁ ꯊꯦꯡꯅꯕ ꯌꯥꯎꯔꯤꯗꯨꯅꯤ ꯍꯥꯏꯁꯤꯀꯣ, ꯕꯪꯒ꯭ꯂꯥꯗꯦꯁꯁꯤ꯫ ꯑꯗꯨꯅ ꯍꯥꯏꯔꯤꯕ ꯑꯅꯤꯁꯤꯒꯤ ꯄꯣꯠꯁꯤ, ꯕꯪꯒ꯭ꯂꯥꯗꯦꯁꯁꯤꯗꯤ ꯅꯦꯁꯅꯦꯜꯂꯤ ꯈꯪꯕꯤꯔꯦ, ꯑꯗꯨꯒ ꯃ꯭ꯌꯥꯟꯃꯥꯔꯤꯁꯤꯗꯒꯤ ꯂꯥꯛꯏ ꯑꯁꯤ ꯅꯍꯥꯟꯈꯩ ꯈꯪꯗꯅ ꯇꯧꯔꯝꯕꯗꯨ, ꯉꯔꯥꯡ ꯅꯍꯥꯟꯒꯤ ꯆꯦꯗꯨꯗ ꯊꯥ ꯑꯃꯒꯤ ꯃꯇꯝ ꯄꯤꯔꯛꯄꯗꯨꯗ ꯑꯩꯅ, ꯑꯩ ꯆꯤꯊꯤꯁꯤꯗ ꯑꯩꯅ ꯍꯥꯏꯔꯤꯁꯤ, ꯊꯥ ꯑꯃꯗꯗꯤ ꯀꯩꯁꯨ ꯑꯩꯈꯣꯏꯁꯤ ꯅꯪꯉꯣꯏ꯫ ꯍꯥꯏꯕꯗꯤ ꯍꯥꯟꯅꯗꯒꯤ ꯑꯩꯈꯣꯏ, ꯑꯩ ꯂꯣꯏꯅ ꯁꯤꯗꯩꯗ ꯑꯩꯈꯣꯏ ꯑꯣꯅꯔꯦꯕꯜ ꯃꯇꯝꯗꯨꯒꯤ ꯂꯦꯠꯄꯥꯎ ꯍꯥꯎꯀꯤꯞ, ꯑꯣꯅꯔꯦꯕꯜ ꯃꯤꯅꯤꯁꯇꯔꯅ ꯂꯤꯗ ꯇꯧꯔꯒ ꯁꯦꯝꯕ ꯀꯦꯕꯤꯅꯦꯠ ꯁꯕ ꯀꯃꯤꯇꯤ, ꯑꯗꯩ ꯃꯥꯏ ꯃꯈꯥꯗ ꯁꯦꯝꯕ ꯁꯦꯀ꯭ꯔꯦꯇꯔꯤꯁꯤꯡ, ꯀꯃꯤꯁꯅꯔꯁꯤꯡꯒꯤ ꯃꯥꯒꯤ ꯀꯩꯅꯣꯁꯤꯡ, ꯀꯃꯤꯇꯤꯁꯤꯡ, ꯑꯗꯨꯒ ꯃꯗꯨꯗꯩꯗ ꯐꯪꯈꯤꯕ ꯃꯤ 2448, ꯄꯨꯝꯅꯃꯛ ꯗꯤꯇꯦꯜ ꯑꯣꯏꯅ ꯌꯥꯎꯔꯦ ꯁꯤꯗꯩꯗ꯫ ꯑꯗꯒꯤ ꯑꯩꯈꯣꯏꯅ ꯀꯃꯥꯏ ꯀꯃꯥꯏꯅ ꯇꯧꯈꯤꯒꯦ, ꯑꯗꯒꯤ ꯀꯔꯥꯏ ꯀꯌꯥ ꯗꯤꯄꯣꯔꯠ ꯇꯧꯈꯤ, ꯑꯗꯒꯤ ꯀꯩꯅꯣꯗꯒꯤ ꯀꯌꯥ ꯐꯥꯏ, ꯃꯣꯔꯦꯗꯒꯤ ꯀꯌꯥ ꯐꯥꯏ, ꯑꯗꯒꯤ ꯀꯩꯅꯣꯗꯒꯤ, ꯑꯩꯈꯣꯏꯒꯤ ꯆꯨꯔꯆꯥꯟꯄꯨꯔꯗꯒꯤ ꯀꯌꯥ ꯐꯥꯏ, ꯑꯗꯒꯤ ꯀꯌꯥ ꯁꯥꯖꯟꯅꯕ ꯂꯩꯔꯝꯃꯤꯒ ꯍꯥꯏꯕꯅꯆꯤꯡꯕ ꯃꯌꯥꯝꯗꯣ ꯂꯣꯏꯅ ꯗꯇꯥꯗꯣ ꯇꯧꯔꯀꯥꯟꯗ ꯃꯉꯣꯟꯗ ꯁꯤꯒꯤꯁꯦ ꯁꯦꯠ ꯑꯃ ꯑꯩ ꯑꯣꯅꯔꯦꯕꯜ ꯒꯕꯔꯅꯔꯗ ꯄꯤꯖꯔꯝꯃꯦ꯫ ꯑꯗꯨ ꯃꯥꯅꯁꯨ ꯌꯥꯝ ꯃꯨꯟꯅ ꯄꯥꯕꯤꯔꯒ, ꯁꯤꯒꯤ ꯃꯌꯥꯝꯁꯤ ꯁꯨꯡꯁꯣꯏ ꯁꯣꯏꯗꯅ ꯑꯩ, ꯍꯥꯟꯅꯁꯨ ꯃꯥꯅ ꯍꯣꯝ ꯁꯦꯀ꯭ꯔꯦꯇꯔꯤ ꯑꯣꯏꯔꯤꯉꯩꯗ ꯃꯥꯅ ꯃꯦꯆꯤꯟꯒ ꯄꯤꯔꯒ ꯈꯟꯗꯣꯛꯄ ꯍꯧꯈꯤꯕꯅꯦ, ꯑꯩꯈꯣꯏꯒꯤ ꯏꯂꯤꯒꯦꯜ ꯏꯃꯤꯒ꯭ꯔꯦꯟꯠ ꯈꯟꯗꯣꯛꯄꯒꯤꯁꯦ ꯃꯦꯆꯤꯟꯒ ꯄꯤꯔꯛꯇꯅ ꯇꯧꯗꯅ ꯃꯥ ꯅꯤꯡꯁꯤꯡꯉꯛꯑꯦ꯫ ꯑꯗꯨꯅ ꯃꯁꯤ ꯐꯖꯅ ꯑꯩ ꯃꯈꯥ ꯆꯠꯊꯅꯕ ꯑꯩ ꯑꯗꯨꯝ ꯇꯧꯒꯦ, ꯑꯗꯨꯒ ꯃꯇꯝꯁꯨ ꯑꯗꯨꯝ ꯁꯥꯡꯗꯣꯛꯅꯕ ꯂꯧꯒꯦꯅ ꯑꯗꯨꯃꯥꯏꯅ ꯍꯥꯏꯕꯤꯔꯛꯏ꯫ ꯑꯗꯨꯅ ꯃꯔꯨ ꯑꯣꯏꯅ ꯁꯤꯅꯤ꯫ ꯍꯧꯖꯤꯛ ꯊꯣꯛꯏꯕ ꯏꯔꯥꯡꯁꯤꯒꯤꯗꯤ ꯑꯩꯅ ꯁꯕꯁꯥꯏꯠ ꯃꯣꯏ ꯆꯦ ꯆꯥꯡ ꯀꯩꯀꯩ ꯈꯔ ꯁꯣꯏꯈꯤꯕ ꯂꯥꯟꯈꯤꯕꯗꯣ ꯍꯥꯏꯅꯔꯒ ꯇꯧꯁꯦꯅ ꯍꯥꯏꯕꯗꯨꯗ ꯃꯥꯁꯨ ꯑꯗꯨꯃꯥꯏꯅ ꯌꯥꯅꯤꯡꯕ ꯂꯩꯍꯧꯋꯤ꯫ ꯁꯣꯏꯅ ꯑꯩ ꯌꯥꯅꯒꯗ꯭ꯔꯥ ꯍꯥꯏꯅ ꯈꯜꯂꯦ꯫ ꯑꯗꯨꯒ ꯌꯥꯝ ꯃꯔꯨ ꯑꯣꯏꯅ IDPꯒꯤ ꯂꯩꯔꯤꯕ, ꯑꯗꯨꯒ ꯃꯣꯏꯁꯤ ꯃꯌꯨꯝꯗ ꯍꯜꯍꯟꯅꯕꯒꯤ ꯈꯤꯇꯪ ꯊꯨꯅ ꯁ꯭ꯇꯦꯞ ꯂꯧꯕꯤꯌꯨ ꯍꯥꯏꯕꯁꯤꯃꯅꯦ, ꯍꯥꯏꯋꯦ ꯍꯥꯡꯅꯅꯕ, ꯑꯗꯒꯤ ꯗꯤꯁꯥꯔꯝ ꯇꯧꯅꯅꯕ, ꯑꯦꯖꯦꯟꯗꯥ ꯑꯍꯨꯝꯁꯤꯒꯤ ꯃꯇꯨꯡꯗ ꯁꯤꯁꯦ ꯈ꯭ꯋꯥꯏꯗꯒꯤ ꯍꯦꯟꯅ ꯃꯔꯨ ꯑꯣꯏꯕ꯫ ꯁꯤ ꯃꯔꯝꯗꯤ ꯊꯣꯛꯂꯛꯏꯕ ꯘꯇꯅꯥ ꯄꯨꯝꯅꯃꯛꯁꯤ ꯏꯂꯤꯒꯦꯜ ꯏꯃꯤꯒ꯭ꯔꯦꯟꯠꯁ ꯁꯤ ꯈꯟꯗꯣꯛꯎꯕꯗꯒꯤ ꯊꯣꯛꯂꯛꯄꯅꯦꯅ ꯃꯌꯥꯝꯅ ꯂꯧꯅꯕꯅꯤꯅ, ꯑꯗꯨꯅ ꯁꯤꯒꯤ ꯄꯣꯏꯟꯠꯁꯤ ꯊꯕꯛ ꯇꯧꯕꯤꯌꯨꯅ ꯑꯩꯅ ꯐꯖꯅ ꯑꯩꯒꯤ ꯍꯣꯔꯦꯟ ꯗꯥꯇꯥ ꯃꯌꯥꯝ ꯑꯃ ꯁꯤꯗ ꯂꯣꯏꯅ ꯌꯥꯎꯔꯦ꯫ ꯃꯤ ꯀꯌꯥ ꯐꯪꯈꯤꯕꯅꯣ, ꯀꯌꯥ ꯇꯧꯈꯤꯕꯅꯣ, ꯑꯩꯈꯣꯏꯅ ꯀꯔꯥꯏ ꯀꯔꯥꯏꯗ ꯀꯔꯤ ꯀꯔꯤ ꯇꯧꯔꯝꯃꯒꯦ ꯍꯥꯏꯕꯅꯆꯤꯡꯕꯁꯦ꯫ ꯑꯗꯨꯅ ꯃꯥꯅꯁꯨ, ꯑꯣꯅꯔꯦꯕꯜ ꯒꯕꯔꯅꯔꯅꯁꯨ ꯃꯥ ꯐꯨꯜꯂꯤ ꯀꯣꯑꯣꯄꯔꯦꯠ ꯇꯧꯅꯤ ꯍꯥꯏꯗꯅ ꯇꯧꯍꯧꯏ꯫ ꯑꯗꯣ ꯌꯥꯔꯒꯗꯤ ꯄ꯭ꯔꯖꯥꯅ ꯃꯥꯡꯗ ꯇꯥꯔꯤꯕ ꯏꯁꯨꯁꯤ ꯊꯨꯅ ꯂꯣꯏꯁꯤꯟꯍꯟꯕ ꯄꯥꯝꯃꯤ ꯍꯥꯏꯗꯅ ꯑꯗꯨꯃꯥꯏꯅꯁꯨ ꯑꯩ ꯊꯝꯖꯔꯝꯃꯤ꯫ ꯁꯤ ꯈꯛꯇꯪ ꯑꯩ ꯃꯌꯥꯝꯗ ꯄꯥꯎꯗꯝꯒꯦ ꯍꯥꯏꯗꯅꯕ ꯑꯩ ꯀꯩꯅꯣ ꯇꯧꯕꯅꯤ꯫ ꯇꯥꯃꯣ, ꯉꯁꯤꯒꯤ ꯆꯠꯂꯨꯕꯁꯦ ꯑꯦꯄꯣꯏꯟꯠꯃꯦꯟꯠ ꯁꯤꯛ ꯇꯧꯔꯒ ꯆꯠꯄ꯭ꯔꯥ ꯅꯠꯇ꯭ꯔꯒꯅ ꯒꯕꯔꯅꯔꯅ ꯀꯧꯔꯛꯄ꯭ꯔꯥ? ꯑꯦꯄꯣꯏꯟꯠꯃꯦꯟꯠ ꯁꯤꯛ ꯇꯧꯕꯅꯤꯗ꯫ ꯑꯗꯨꯁꯨ ꯑꯗꯨꯝ ꯍꯥꯏꯔꯝꯃꯦ, ꯃꯌꯥꯝꯅ ꯄꯣꯄꯨꯂꯔ ꯃꯤꯅꯤꯁꯇ꯭ꯔꯤ ꯑꯃ ꯄꯥꯝꯃꯤ, ꯑꯗꯨꯁꯨ ꯈꯔ ꯊꯨꯅ ꯇꯧꯅꯅꯕ ꯇꯧꯕꯤꯕ ꯐꯩ꯫ ꯑꯦꯅꯤꯕꯣꯗꯤ, ꯖꯁ ꯀꯅꯥꯅꯣ, ꯃꯌꯥꯝꯅ ꯌꯥꯕ ꯀꯅꯥꯅꯣ ꯑꯃ ꯊꯨꯅ ꯇꯧꯕꯤꯕ ꯐꯩ ꯍꯥꯏꯅ ꯑꯩ ꯑꯗꯨꯁꯨ ꯍꯥꯏꯖꯔꯝꯃꯤ꯫ ꯃꯗꯨꯗꯤ ꯑꯩꯈꯣꯏꯅ, ꯑꯩꯅ ꯑꯩ ꯑꯣꯏꯒꯦ ꯍꯥꯏ ꯌꯥꯄꯣꯟꯇꯦ, ꯃꯥꯅ ꯃꯥ ꯑꯣꯏꯒꯦ ꯍꯥꯏ ꯌꯥꯄꯣꯟꯇꯦ, ꯃꯗꯨꯒꯤ ꯃꯌꯥꯝꯒꯤ ꯑꯣꯏꯕ ꯑꯃ ꯂꯥꯛꯀꯅꯤ꯫